ꯉꯥꯡꯁ꯫ ꯀ꯭ꯂꯥꯁ 8ꯀꯤ ꯃꯦꯊꯃꯦꯇꯤꯛꯁꯀꯤ ꯚꯤꯗꯤꯑꯣ ꯁꯤꯔꯤꯁꯇ ꯑꯩꯈꯣꯏ ꯆꯦꯞꯇꯔ 1ꯒꯤ ꯃꯅꯨꯡꯗ ꯔꯦꯁꯅꯦꯜ ꯅꯝꯕꯔꯅꯤꯀꯣ꯫ ꯔꯦꯁꯅꯦꯜ ꯅꯝꯕꯔꯁꯤꯒꯤ ꯃꯥꯒꯤ 1.2ꯗ ꯑꯩꯈꯣꯏ ꯂꯩꯔꯤꯁꯦ properties of rational number. Properties of rational ꯅꯝꯕꯔꯁꯤꯗ ꯑꯩꯈꯣꯏ ꯃꯊꯪ ꯃꯊꯪ ꯂꯥꯛꯄꯗ ꯃꯃꯥꯡꯗ ꯑꯩꯈꯣꯏ ꯍꯣꯜ ꯅꯝꯕꯔꯒꯤ ꯌꯦꯡꯈꯔꯦ ꯀꯣ꯫ ꯑꯗꯨꯒꯤ ꯃꯇꯨꯡꯗ ꯑꯩꯈꯣꯏ ꯁꯦ ꯏꯟꯇꯤꯖꯔꯁꯀꯤ ꯌꯦꯡꯈꯔꯦ ꯀꯣ꯫ ꯅꯦꯛꯁꯇ ꯑꯩꯈꯣꯏ ꯂꯥꯛꯏꯁꯦ ꯀꯩꯅꯣ? ꯔꯦꯁꯅꯦꯜ ꯅꯝꯕꯔꯁꯤꯅꯦꯀꯣ꯫ ꯔꯦꯁꯅꯦꯜ ꯅꯝꯕꯔꯁꯦ ꯀ꯭ꯂꯣꯖꯔ ꯑꯣꯏꯕ꯭ꯔꯥ ꯑꯣꯏꯗꯕ꯭ꯔꯥ ꯌꯦꯡꯁꯤ ꯀꯣ꯫ ꯔꯦꯁꯅꯦꯜ ꯅꯝꯕꯔꯁꯦ ꯑꯩꯈꯣꯏ ꯑꯦꯗꯤꯁꯟꯗ ꯔꯦꯁꯅꯦꯜ ꯅꯝꯕꯔ ꯑꯅꯤ ꯑꯦꯗ ꯇꯧꯕ ꯃꯇꯝꯗ ꯀ꯭ꯂꯣꯖꯔ ꯑꯣꯏꯕ꯭ꯔꯥ ꯑꯣꯏꯗꯕ꯭ꯔꯥ, ꯔꯦꯁꯅꯦꯜ ꯅꯝꯕꯔ ꯑꯅꯤ ꯁꯕꯁꯇ꯭ꯔꯦꯛ ꯇꯧꯕ ꯃꯇꯝꯗ ꯀ꯭ꯂꯣꯖꯔ ꯑꯣꯏꯕ ꯑꯣꯏꯗꯕ, ꯑꯗꯨꯒ ꯔꯦꯁꯅꯦꯜ ꯅꯝꯕꯔ ꯑꯅꯤ ꯃꯜꯇꯤꯄ꯭ꯂꯤꯀꯦꯁꯟ ꯇꯧꯕ ꯃꯇꯝꯗ ꯀꯣ ꯀ꯭ꯂꯣꯖꯔ ꯑꯣꯏꯕ ꯑꯣꯏꯗꯕ, ꯑꯗꯨꯒ ꯔꯦꯁꯅꯦꯜ ꯅꯝꯕꯔ ꯑꯅꯤ ꯗꯤꯕꯤꯖꯟ ꯇꯧꯕ ꯃꯇꯝꯗ ꯔꯦꯁꯅꯦꯜ ꯅꯝꯕꯔ ꯑꯣꯏꯕ ꯑꯣꯔ ꯑꯣꯏꯗꯕꯗꯣ ꯑꯩꯈꯣꯏ ꯌꯦꯡꯃꯤꯟꯅꯁꯤꯀꯣ ꯄꯨꯟꯅ꯫ ꯐꯥꯔꯁꯇ ꯑꯩꯈꯣꯏ ꯀꯩꯅꯣꯁꯤ ꯌꯦꯡꯉꯁꯤ, ꯔꯦꯁꯅꯦꯜ ꯅꯝꯕꯔ ꯑꯅꯤ ꯑꯦꯗ ꯇꯧꯕ ꯃꯇꯝꯗ ꯀꯣ, ꯔꯦꯁꯅꯦꯜ ꯅꯝꯕꯔ ꯑꯅꯤ ꯑꯦꯗ ꯇꯧꯕ ꯃꯇꯝꯗ ꯃꯁꯤ ꯔꯦꯁꯅꯦꯜ ꯅꯝꯕꯔ ꯑꯣꯏꯕ꯭ꯔꯥ ꯑꯣꯏꯗꯕ꯭ꯔꯥ, ꯖꯁ ꯑꯦꯛꯖꯥꯝꯄꯜꯒ ꯂꯣꯏꯅ ꯌꯦꯡꯁꯤꯀꯣ꯫ ꯁꯦ ꯑꯦꯛꯖꯥꯝꯄꯜꯗ ꯑꯩꯈꯣꯏ 3 ꯕꯥꯏ 8 ꯍꯥꯏꯕ ꯔꯦꯁꯅꯦꯜ ꯅꯝꯕꯔ ꯑꯃ ꯂꯧꯔꯦ, ꯌꯥꯏꯀꯣ, ꯄ꯭ꯂꯁ ꯃꯥꯏꯅꯁ 5 ꯕꯥꯏ 7 ꯍꯥꯏꯕ ꯔꯦꯁꯅꯦꯜ ꯅꯝꯕꯔ ꯑꯃ ꯂꯧꯔꯦ꯫ ꯍꯥꯏꯔꯤꯕ ꯑꯅꯤꯁꯦ ꯑꯩꯈꯣꯏ ꯑꯦꯗ ꯇꯧꯔꯒ ꯌꯦꯡꯁꯤ, ꯁꯝ ꯇꯧꯔꯒ ꯌꯦꯡꯁꯤ ꯀꯣ, ꯏꯀ꯭ꯋꯦꯜ ꯇꯨ ꯃꯈꯥꯗ 56 ꯂꯥꯛꯏ꯫ 56 ꯀꯃꯥꯏꯅ ꯂꯥꯛꯏꯅꯣ? 8ꯀ 7ꯒ ꯀꯣ ꯃꯥꯟꯅꯗꯕꯅꯤꯅ ꯑꯩꯈꯣꯏꯅ LCM ꯂꯧꯁꯤꯜꯂꯛꯄꯅꯤꯀꯣ꯫ LCMꯁꯦ ꯑꯩꯈꯣꯏ ꯀ꯭ꯂꯥꯁ 7ꯗ ꯑꯩꯈꯣꯏ ꯇꯝꯃꯛꯈ꯭ꯔꯦꯀꯣ꯫ ꯑꯗꯣ ꯑꯩ LCMꯁꯦ ꯃꯈꯥ ꯇꯥꯅ ꯄꯜꯂꯔꯣꯏꯒꯦ꯫ LCM ꯂꯧꯁꯤꯜꯂꯛꯑꯦ꯫ LCM ꯂꯧꯔꯦ, ꯀꯌꯥ ꯇꯥꯔꯦ? ꯃꯥꯒꯤ ꯑꯩꯈꯣꯏꯒꯤ ꯀꯩꯅꯣꯁꯤ ꯂꯣꯋꯦꯁ ꯀꯃꯟ ꯀꯣ ꯃꯜꯇꯤꯄꯜꯁꯦ ꯌꯦꯡꯉꯀꯥꯟꯗ 56 ꯇꯥꯔꯦ ꯀꯣ꯫ 8 ꯏꯟꯇꯨ 7, 56꯫ ꯃꯊꯛꯇ 21 ꯂꯥꯛꯑꯦ꯫ 21 ꯀꯃꯥꯏꯅ ꯂꯥꯛꯏꯅꯣ? 8ꯁꯤꯅ 56ꯇ ꯗꯤꯚꯥꯏꯠ ꯇꯧꯔꯦ꯫ 8ꯁꯤꯅ 56ꯇ ꯌꯦꯟꯊꯣꯛꯄ ꯃꯇꯝꯗ ꯀꯌꯥ ꯊꯨꯡꯉꯦ? 7 ꯊꯨꯡꯉꯦ꯫ ꯊꯨꯡꯉꯛꯏꯕ 7ꯗꯨꯅ 3ꯁꯤꯗ ꯏꯟꯇꯨ ꯇꯧꯔꯦ꯫ 3ꯁꯤꯗ ꯏꯟꯇꯨ ꯇꯧꯔꯒꯗꯤ 21 ꯀꯣ, 7 3ꯖ 21, ꯌꯥꯏꯀꯣ꯫ ꯅꯦꯛꯁꯇ ꯑꯃꯨꯛꯀ ꯑꯃꯨꯛ ꯃꯊꯛꯇ 40 ꯂꯥꯛꯑꯦ꯫ 40 ꯂꯥꯛꯏꯁꯦ ꯁꯤꯗ ꯑꯩꯈꯣꯏꯅ ꯌꯥꯝꯅ ꯁꯣꯔꯠꯀꯠꯇ ꯌꯥꯝꯅ ꯁꯝꯅ ꯑꯃꯁꯨ ꯌꯦꯡꯕ ꯌꯥꯏꯀꯣ꯫ 21 ꯀꯃꯥꯏꯅ ꯂꯥꯛꯏꯅꯣ? ꯁꯤ ꯀꯟꯗꯤꯁꯟꯁꯤꯗꯗꯤ 7 3ꯖ 21, 8 5ꯖ 40 ꯀꯣ꯫ ꯍꯥꯏꯔꯤꯕ ꯀꯟꯗꯤꯁꯟꯁꯦ ꯃꯇꯝ ꯈꯨꯗꯤꯡꯃꯛꯇ ꯆꯨꯝꯒꯅꯤ ꯍꯥꯏꯕ ꯂꯩꯇꯦꯀꯣ꯫ ꯑꯗꯣ ꯑꯩꯈꯣꯏꯅ ꯃꯇꯝ ꯈꯨꯗꯤꯡꯃꯛꯇ ꯆꯨꯝꯒꯗꯕ ꯋꯦꯗ ꯌꯦꯡꯁꯤ꯫ ꯉꯁꯥꯏ ꯑꯩꯈꯣꯏꯅ 8ꯁꯤꯗ 56ꯇ, 8ꯅ 56ꯇ ꯌꯦꯟꯊꯣꯛꯑꯦ, 7 ꯐꯪꯉꯦ꯫ 7ꯗꯨꯅ ꯑꯃꯨꯛꯀ ꯑꯃꯨꯛ 3ꯗ ꯃꯜꯇꯤꯄ꯭ꯂꯥꯏ ꯇꯧꯊꯣꯛꯑꯦ, 21 ꯐꯪꯉꯦꯀꯣ꯫ ꯑꯩꯈꯣꯏꯒꯤ ꯁꯥꯏꯟ ꯄ꯭ꯂꯁ ꯂꯩꯔꯦ, ꯃꯥꯏꯅꯁ 5 ꯃꯊꯛꯇ ꯂꯩ, ꯃꯈꯥꯗ 7 ꯂꯩ꯫ 7ꯅ 56ꯇ ꯑꯃꯨꯛ ꯗꯤꯚꯥꯏꯠ ꯇꯧꯔꯦ꯫ 7ꯅ 56ꯇ ꯗꯤꯚꯥꯏꯠ ꯇꯧꯕ ꯃꯇꯝꯗ 8, ꯃꯥꯏ ꯀꯣꯁꯦꯟꯗꯣ 8 ꯐꯪꯉꯦ꯫ ꯐꯪꯉꯤꯕ 8ꯁꯤꯅ ꯀꯗꯥꯏꯗ? 7ꯒꯤ ꯃꯊꯛꯇ ꯂꯩꯔꯤꯕ ꯃꯥꯏꯅꯁ 5ꯁꯤꯗ ꯃꯜꯇꯤꯄ꯭ꯂꯥꯏ ꯇꯧꯊꯣꯛꯑꯦ꯫ ꯃꯜꯇꯤꯄ꯭ꯂꯥꯏ ꯇꯧꯊꯣꯛꯄ ꯃꯇꯝꯗ 8 5 ꯖ 40, ꯃꯥꯒꯤ ꯁꯥꯏꯟ ꯃꯥꯏꯅꯁ ꯀꯣ, ꯃꯥꯏꯅꯁ 40 ꯐꯪꯉꯦ꯫ ꯏꯀ꯭ꯋꯦꯜ ꯇꯨ ꯃꯊꯛꯀꯤ ꯁꯤꯒꯤ ꯄ꯭ꯂꯁ ꯂꯩꯔꯦ, ꯑꯗꯨꯒ ꯃꯥꯏꯅꯁ ꯂꯩꯔꯦ꯫ ꯁꯤꯒꯤ ꯕ꯭ꯔꯦꯀꯦꯠꯁꯦ ꯑꯩꯈꯣꯏ ꯍꯥꯡꯗꯣꯔꯛꯄ ꯃꯇꯝꯗ ꯄ꯭ꯂꯁꯀ ꯃꯥꯏꯅꯁꯀ ꯀꯣ, ꯃꯜꯇꯤꯄ꯭ꯂꯥꯏ ꯍꯥꯏꯗꯤ ꯏꯟꯇꯨ ꯇꯧꯕ ꯃꯇꯝꯗ ꯀꯌꯥ ꯇꯥꯔꯦ? ꯃꯥꯏꯅꯁ ꯇꯥꯔꯦꯀꯣ꯫ ꯍꯥꯏꯗꯤ minus minus plus, plus plus plus, plus minus minus ꯍꯥꯏꯕ ꯑꯃ ꯂꯩ ꯅꯠꯇ꯭ꯔꯥ? ꯑꯗꯨ ꯑꯩꯈꯣꯏ ꯄ꯭ꯂꯁ ꯃꯥꯏꯅꯁꯇꯗꯤ ꯃꯥꯏꯅꯁ ꯇꯥꯔꯦ ꯀꯣ꯫ ꯑꯗꯨꯒ 21ꯒ 40ꯒ ꯀꯣ, 21 ꯃꯥꯏꯅꯁ 40 ꯍꯥꯏꯅ ꯂꯥꯛꯑꯦ꯫ ꯉꯁꯥꯏ ꯄ꯭ꯂꯁ ꯃꯥꯏꯅꯁꯇꯣ ꯃꯥꯏꯅꯁ ꯇꯥꯈ꯭ꯔꯕꯅꯤꯅ 21 ꯃꯥꯏꯅꯁ 40 ꯍꯥꯏꯅ ꯂꯥꯛꯑꯦ꯫ 21 ꯃꯥꯏꯅꯁ 40ꯁꯤꯗ 19 ꯇꯥꯔꯦ꯫ ꯑꯗꯨꯒ ꯃꯥꯒꯤ ꯁꯥꯏꯟꯅ ꯃꯥꯏꯅꯁ ꯂꯥꯛꯑꯦ꯫ ꯀꯔꯤꯒꯤꯅꯣ? 40ꯅ ꯆꯥꯎꯕꯒꯤꯀꯣ꯫ ꯃꯈꯥꯗ 56 ꯂꯩ꯫ ꯍꯥꯏꯔꯤꯕꯁꯤ ꯑꯩꯈꯣꯏꯅ ꯐꯪꯉꯤꯕ ꯔꯤꯖꯟꯁꯦ ꯃꯥꯏꯅꯁ 19 ꯑꯦꯟ 56 ꯍꯥꯏꯔꯤꯕꯁꯤꯁꯨ ꯂꯣꯏꯅ ꯏꯟꯇꯤꯖꯔꯁ ꯉꯥꯛꯇꯅꯤ ꯅꯠꯇ꯭ꯔꯥ? ꯑꯩꯈꯣꯏꯅ ꯔꯦꯁꯅꯦꯜ ꯅꯝꯕꯔ ꯍꯥꯏꯔꯒꯗꯤ ꯀꯩꯅꯣ? ꯑꯩꯈꯣꯏꯅ ꯔꯦꯁꯅꯦꯜ ꯅꯝꯕꯔ ꯍꯥꯏꯕꯁꯤ P ꯕꯥꯏ Qꯒꯤ ꯐꯣꯝꯗ ꯏꯕ ꯉꯝꯕ ꯍꯥꯏꯕꯅꯦꯕ꯫ P ꯕꯥꯏ Qꯒꯤ ꯐꯣꯝꯗ ꯏꯕ ꯉꯝꯕ, ꯋꯦꯌꯔ P and Qꯁꯦ ꯑꯥꯔ ꯀꯔꯤ ꯍꯥꯏꯕ? ꯏꯟꯇꯤꯖꯔꯁ ꯑꯣꯏꯒꯗꯕ, and Q is not equal to 0 ꯍꯥꯏꯕꯅꯦꯕ꯫ ꯍꯥꯏꯔꯤꯕ ꯀꯟꯗꯤꯁꯟꯁꯤꯗ ꯆꯨꯝꯃꯦꯕꯀꯣ꯫ ꯑꯗꯨꯅ ꯑꯩꯈꯣꯏꯅ ꯍꯥꯏꯔꯤꯕ ꯃꯥꯏꯅꯁ 19 ꯕꯥꯏ 56 ꯍꯥꯏꯁꯦ ꯔꯦꯁꯅꯦꯜ ꯅꯝꯕꯔꯅꯦꯕꯀꯣ꯫ Pꯁꯨ ꯑꯩꯈꯣꯏ ꯏꯟꯇꯤꯖꯔꯁꯅꯤ, Qꯁꯨ ꯏꯟꯇꯤꯖꯔꯅꯤ, Qꯁꯤ 0ꯁꯨ ꯑꯣꯏꯗ꯭ꯔꯦ꯫ ꯑꯗꯣ ꯑꯩꯈꯣꯏꯅ ꯁꯤ ꯔꯦꯁꯅꯦꯜ ꯅꯝꯕꯔꯅꯦ ꯂꯧꯔꯦ꯫ ꯅꯦꯛꯁꯇ ꯑꯩꯈꯣꯏ ꯁꯤ ꯑꯦꯛꯖꯥꯝꯄꯜꯁꯤ ꯌꯦꯡꯁꯤ ꯀꯣ꯫ ꯁꯤ ꯂꯥꯛꯑꯦ, ꯁꯤ ꯂꯥꯛꯄꯗꯩꯗꯤ ꯏꯀ꯭ꯋꯦꯜ ꯇꯨ ꯀꯌꯥ ꯂꯥꯛꯑꯅꯤ? ꯁꯤꯗ ꯀꯌꯥ ꯂꯥꯛꯑꯅꯤ ꯑꯉꯥꯡꯁꯥ? ꯄ꯭ꯂꯁꯀ ꯃꯥꯏꯅꯁꯀ ꯁꯤ ꯕ꯭ꯔꯦꯀꯦꯠꯁꯦ ꯍꯥꯡꯗꯣꯛꯀꯥꯟꯗ ꯃꯥꯏꯅꯁ ꯂꯥꯛꯑꯅꯤ ꯅꯠꯇ꯭ꯔꯥ? ꯃꯥꯏꯅꯁ 15 ꯃꯥꯏꯅꯁ 37ꯗꯤ ꯀꯌꯥ ꯇꯥꯔꯅꯤ? 32 ꯀꯣ꯫ ꯑꯗꯨꯗꯤ ꯀꯌꯥ ꯇꯥꯔꯅꯤ? 47꯫ 47 ꯕꯥꯏ 40 ꯍꯥꯏꯕꯗꯤ ꯃꯥꯏꯅꯁ 47 ꯕꯥꯏ 40 ꯍꯥꯏꯁꯤꯁꯨ ꯑꯩꯈꯣꯏ ꯔꯦꯁꯅꯦꯜ ꯅꯝꯕꯔꯅꯤ꯫ ꯑꯗꯨꯗꯤ ꯑꯩꯈꯣꯏꯅ ꯃꯊꯪ ꯑꯦꯛꯖꯥꯝꯄꯜ ꯑꯃꯁꯨ ꯌꯦꯡꯉꯣ, ꯁꯤꯗꯁꯨ ꯑꯗꯨꯝ ꯔꯦꯁꯅꯦꯜ ꯅꯝꯕꯔ ꯇꯥꯔꯅꯤ꯫ ꯍꯥꯏꯕꯗꯤ ꯂꯥꯛꯏꯁꯦ ꯀꯩꯅꯣ ꯍꯥꯏꯀꯥꯟꯗ, ꯔꯦꯁꯅꯦꯜ ꯅꯝꯕꯔꯁꯦ ꯀ꯭ꯂꯣꯖ ꯑꯣꯏ ꯍꯥꯏꯔꯛꯇꯣꯏꯅꯦꯕ, ꯀ꯭ꯂꯣꯖꯔ ꯑꯣꯏ ꯍꯥꯏꯔꯛꯇꯣꯏꯅꯦꯕ꯫ ꯀꯗꯥꯏꯗ ꯑꯣꯏꯗꯣꯏꯅꯣ? ꯑꯟꯗꯔ ꯑꯦꯗꯤꯁꯟꯗ꯫ ꯀꯔꯤꯒꯤꯅꯣ? ꯑꯩꯈꯣꯏꯅ ꯑꯦꯅꯤ ꯇꯨ ꯔꯦꯁꯅꯦꯜ ꯅꯝꯕꯔꯁꯦ ꯑꯦꯗ ꯇꯧꯕ ꯃꯇꯝꯗ ꯃꯇꯝ ꯈꯨꯗꯤꯡꯃꯛꯇ ꯔꯦꯁꯅꯦꯜ ꯅꯝꯕꯔ ꯁꯨꯝ ꯐꯪꯉꯦꯕ꯫ ꯌꯥꯏꯀꯣ? ꯔꯦꯁꯅꯦꯜ ꯅꯝꯕꯔ ꯑꯅꯤꯁꯦ ꯑꯩꯈꯣꯏꯅ ꯑꯦꯗ ꯇꯧꯕ ꯃꯇꯝꯗ ꯃꯇꯝ ꯈꯨꯗꯤꯡꯃꯛꯇ ꯔꯦꯁꯅꯦꯜ ꯅꯝꯕꯔ ꯁꯨꯝ ꯐꯪꯉꯦ꯫ ꯑꯗꯨꯅ ꯑꯩꯈꯣꯏꯅ ꯍꯥꯏꯔꯤꯕꯁꯤꯅ ꯃꯔꯝ ꯑꯣꯏꯔꯀꯥꯟꯗ ꯔꯦꯁꯅꯦꯜ ꯅꯝꯕꯔꯁꯦ ꯀ꯭ꯂꯣꯖ ꯑꯣꯏ ꯍꯥꯏꯔꯅꯤ꯫ ꯀꯅꯥꯗ? ꯑꯟꯗꯔ ꯑꯦꯗꯤꯁꯟꯗ꯫ ꯌꯥꯏꯀꯣ? ꯑꯗꯣ ꯑꯩꯈꯣꯏ ꯅꯦꯛꯁꯇ ꯁꯕꯁꯇ꯭ꯔꯦꯛꯁꯟ ꯑꯃꯨꯛ ꯌꯦꯡꯁꯤꯀꯣ꯫ ꯅꯝꯕꯔ Bꯗ ꯀꯣ, ꯅꯝꯕꯔ Bꯗ ꯑꯩꯈꯣꯏ ꯁꯕꯁꯇ꯭ꯔꯦꯛꯁꯟꯁꯤ ꯌꯦꯡꯁꯤ꯫ ꯁꯕꯁꯇ꯭ꯔꯦꯛꯁꯟꯗ ꯂꯥꯛꯑꯁꯤ꯫ ꯁꯕꯁꯇ꯭ꯔꯦꯛꯁꯟꯁꯦ ꯀꯔꯤꯅꯣ? ꯗꯤꯐꯔꯦꯟꯁꯇꯣ ꯄꯨꯊꯣꯔꯛꯇꯣꯏꯅꯦ꯫ ꯔꯦꯁꯅꯦꯜ ꯅꯝꯕꯔ ꯑꯅꯤꯒꯤ ꯗꯤꯐꯔꯦꯟꯁꯁꯦ ꯄꯨꯊꯣꯔꯛꯄ ꯃꯇꯝꯗ ꯔꯦꯁꯅꯦꯜ ꯅꯝꯕꯔ ꯑꯗꯨꯝ ꯐꯪꯕ꯭ꯔꯥ ꯌꯦꯡꯁꯤꯕ ꯀꯣ꯫ ꯔꯦꯁꯅꯦꯜ ꯅꯝꯕꯔ ꯑꯅꯤꯒꯤ ꯗꯤꯐꯔꯦꯟꯁ, -5 ꯕꯥꯏ 7 ꯔꯦꯁꯅꯦꯜ ꯅꯝꯕꯔꯅꯤ, ꯗꯤꯐꯔꯦꯟꯁ ꯑꯣꯏꯕꯅꯤꯅ ꯃꯥꯏꯅꯁ ꯊꯝꯃꯁꯤ꯫ 2 ꯕꯥꯏ 3 ꯔꯦꯁꯅꯦꯜ ꯅꯝꯕꯔꯅꯤ꯫ ꯍꯥꯏꯔꯤꯕ ꯑꯅꯤꯁꯤꯒꯤ ꯗꯤꯐꯔꯦꯟꯁ ꯄꯨꯊꯣꯔꯛꯄ ꯃꯇꯝꯗ ꯑꯩꯈꯣꯏ -29 ꯕꯥꯏ 21 ꯇꯥꯔꯦꯕ꯫ -29ꯁꯤꯁꯨ ꯏꯟꯇꯤꯖꯔꯁꯅꯤ, ꯃꯥꯏꯅꯁ ꯑꯩꯈꯣꯏꯒꯤ 21ꯁꯤꯁꯨ ꯏꯟꯇꯤꯖꯔꯁꯅꯤ꯫ -29 ꯕꯥꯏ 21 ꯍꯥꯏꯕꯁꯤ ꯑꯩꯈꯣꯏꯒꯤ ꯔꯦꯁꯅꯦꯜ ꯅꯝꯕꯔ ꯑꯃꯅꯤ꯫ ꯌꯥꯔꯦꯀꯣ? ꯁꯤ ꯔꯦꯁꯅꯦꯜ ꯅꯝꯕꯔ ꯑꯃ ꯑꯣꯏꯕꯅꯤꯅ ꯑꯩꯈꯣꯏꯅ ꯔꯦꯁꯅꯦꯜ ꯅꯝꯕꯔ ꯑꯅꯤꯒꯤ ꯗꯤꯐꯔꯦꯟꯁ ꯄꯨꯊꯣꯔꯛꯄ ꯃꯇꯝꯗꯁꯨ ꯔꯦꯁꯅꯦꯜ ꯅꯝꯕꯔ ꯁꯨꯝ ꯐꯪꯉꯤꯀꯣ꯫ ꯅꯦꯛꯁ ꯑꯦꯛꯖꯥꯝꯄꯜꯁꯨ ꯌꯦꯡꯁꯤ꯫ ꯁꯤꯒꯤꯁꯨ ꯁꯤ ꯂꯥꯛꯑꯀꯥꯟꯗ ꯑꯩꯈꯣꯏ ꯀꯩꯅꯣ, 25 ꯃꯥꯏꯅꯁ 32 ꯍꯥꯏꯔꯒꯗꯤ ꯏꯀ꯭ꯋꯦꯜ ꯇꯨ 7 ꯕꯥꯏ 40 ꯂꯥꯛꯇꯣꯏꯅꯤ꯫ 7 ꯕꯥꯏ 40ꯁꯤꯁꯨ ꯔꯦꯁꯅꯦꯜ ꯅꯝꯕꯔ ꯑꯃ ꯑꯣꯏꯕ꯭ꯔꯥ ꯍꯥꯏꯅ ꯍꯪꯉꯒꯗꯤ ꯔꯦꯁꯅꯦꯜ ꯅꯝꯕꯔꯅꯤ ꯍꯥꯏꯔꯛꯀꯅꯤ ꯅꯠꯇ꯭ꯔꯥ? ꯅꯦꯛꯁꯇ ꯑꯃꯨꯛ ꯌꯦꯡꯁꯤ, 3 ꯕꯥꯏ 7 ꯃꯥꯏꯅꯁ 8 ꯕꯥꯏ 5 ꯀꯣ꯫ ꯁꯤ 35 ꯃꯈꯥꯗ ꯂꯥꯛꯑꯅꯤ, ꯃꯊꯛꯇ ꯀꯌꯥ ꯂꯥꯛꯑꯅꯤ ꯀꯣ? 15 ꯀꯣ, ꯄ꯭ꯂꯁ ꯀꯣ, 56 ꯁꯨꯃꯥꯏꯅ ꯂꯥꯛꯑꯅꯤ꯫ ꯍꯥꯏꯔꯤꯕ ꯂꯥꯛꯀꯗꯧꯔꯤꯕ ꯔꯤꯖꯜꯁꯤꯁꯨ ꯑꯩꯈꯣꯏ ꯔꯦꯁꯅꯦꯜ ꯅꯝꯕꯔ ꯑꯣꯏꯕ꯭ꯔꯥ ꯌꯦꯡꯁꯤ꯫ ꯁꯤꯁꯨ ꯔꯦꯁꯅꯦꯜ ꯅꯝꯕꯔ ꯁꯨꯝ ꯑꯣꯏꯔꯦꯀꯣ꯫ ꯑꯗꯨ ꯑꯣꯏꯇꯥꯔꯗꯤ ꯑꯩꯈꯣꯏꯅ ꯐꯪꯉꯤꯁꯦ ꯀꯩꯅꯣ? Rational numbers are closed under subtraction ꯍꯥꯏꯔ ꯑꯃꯨꯛ ꯍꯥꯏꯔꯅꯦꯕ꯫ ꯉꯁꯥꯏ ꯃꯃꯥꯡꯗꯅ ꯔꯦꯁꯅꯦꯜ ꯅꯝꯕꯔ ꯑꯥꯔ ꯀ꯭ꯂꯣꯖ ꯍꯥꯏꯈꯤꯕꯅꯦ, ꯑꯟꯗꯔ ꯀꯅꯥꯗ? ꯑꯦꯗꯤꯁꯟꯗ꯫ ꯍꯧꯖꯤꯛꯁꯦ ꯔꯦꯁꯅꯦꯜ ꯅꯝꯕꯔꯁꯦ ꯀ꯭ꯂꯣꯖꯔ ꯑꯣꯏꯔꯦ, ꯀꯅꯥꯗ? ꯑꯟꯗꯔ ꯁꯕꯁꯇ꯭ꯔꯦꯛꯁꯟꯗꯁꯨ ꯑꯩꯈꯣꯏ ꯀ꯭ꯂꯣꯖꯔ ꯑꯣꯏꯔꯦ꯫ ꯌꯥꯔꯦꯀꯣ? ꯑꯗꯨꯗꯤ ꯔꯦꯁꯅꯦꯜ ꯅꯝꯕꯔꯁꯦ ꯃꯜꯇꯤꯄ꯭ꯂꯤꯀꯦꯁꯟꯗꯁꯨ ꯀ꯭ꯂꯣꯖꯔ ꯑꯣꯏꯕ꯭ꯔꯥ ꯑꯃꯨꯛ ꯌꯦꯡꯃꯤꯟꯅꯁꯤ꯫ ꯍꯥꯏꯗꯤ ꯀꯩꯅꯣ ꯑꯩꯈꯣꯏꯅ ꯌꯦꯡꯗꯣꯏꯁꯦ? ꯄ꯭ꯔꯗꯛ ꯑꯣꯐ ꯇꯨ ꯔꯦꯁꯅꯦꯜ ꯅꯝꯕꯔꯁꯦ ꯔꯦꯁꯅꯦꯜ ꯅꯝꯕꯔ ꯑꯣꯏꯕ꯭ꯔꯥ ꯌꯦꯡꯁꯤ ꯍꯥꯏꯕꯅꯦꯕꯀꯣ꯫ ꯄ꯭ꯔꯗꯛ ꯑꯣꯐ ꯔꯦꯁꯅꯦꯜ ꯅꯝꯕꯔꯁ ꯍꯥꯏꯔꯒꯗꯤ ꯐꯥꯔꯁ ꯑꯩꯈꯣꯏꯒꯤ ꯔꯦꯁꯅꯦꯜ ꯅꯝꯕꯔꯁꯦ -2 ꯕꯥꯏ 3ꯁꯦ ꯂꯧꯔꯦ꯫ ꯄ꯭ꯔꯗꯛ ꯍꯥꯏꯕꯅꯤꯅ ꯃꯜꯇꯤꯄ꯭ꯂꯤꯀꯦꯁꯟ ꯑꯣꯏꯕꯅꯤꯅ ꯏꯟꯇꯨ ꯂꯧꯔꯦ꯫ ꯑꯗꯨꯒꯤ ꯃꯇꯨꯡꯗ ꯑꯩꯈꯣꯏ 4 ꯕꯥꯏ 5ꯁꯤꯁꯨ ꯔꯦꯁꯅꯦꯜ ꯅꯝꯕꯔꯅꯤ꯫ ꯑꯅꯤꯁꯤꯒꯤ ꯔꯤꯖꯜꯁꯦ ꯀꯌꯥ ꯇꯥꯔꯦ? -8 ꯕꯥꯏ 15꯫ 3 ꯕꯥꯏ 7 ꯏꯟꯇꯨ 2 ꯕꯥꯏ 5ꯁꯤꯁꯨ ꯔꯦꯁꯅꯦꯜ ꯅꯝꯕꯔ ꯉꯥꯛꯇꯅꯤ, 6 ꯕꯥꯏ 35 ꯀꯣ꯫ -5 ꯕꯥꯏ 4 ꯏꯟꯇꯨ this equal two ꯁꯤ ꯀꯩ ꯇꯥꯒꯅꯤ? ꯔꯦꯁꯅꯦꯜ ꯅꯝꯕꯔ ꯁꯨꯝ ꯇꯥꯔꯛꯀꯅꯤꯀꯣ꯫ ꯑꯗꯨꯅ ꯔꯦꯁꯅꯦꯜ ꯅꯝꯕꯔ ꯑꯅꯤꯒꯤ ꯃꯜꯇꯤꯄ꯭ꯂꯤꯀꯦꯁꯟꯁꯦ, ꯍꯥꯏꯗꯤ ꯄ꯭ꯔꯗꯛ ꯑꯣꯐ ꯇꯨ ꯔꯦꯁꯅꯦꯜ ꯅꯝꯕꯔꯁꯦ ꯃꯇꯝ ꯈꯨꯗꯤꯡꯃꯛꯇ ꯔꯦꯁꯅꯦꯜ ꯅꯝꯕꯔ ꯐꯪꯒꯅꯤꯀꯣ꯫ ꯑꯗꯨꯅ ꯍꯥꯏꯔꯤꯕꯁꯤꯒꯤ ꯔꯤꯖꯜ ꯃꯌꯥꯝꯁꯤꯗꯒꯤ ꯑꯩꯈꯣꯏꯅ ꯌꯦꯡꯉꯕ ꯃꯇꯨꯡꯗ ꯔꯦꯁꯅꯦꯜ ꯅꯝꯕꯔꯁꯤꯡꯁꯦ ꯀ꯭ꯂꯣꯖ ꯑꯣꯏ ꯑꯟꯗꯔ ꯃꯜꯇꯤꯄ꯭ꯂꯤꯀꯦꯁꯟꯗꯁꯨ ꯍꯥꯏꯕꯀꯣ꯫ ꯃꯜꯇꯤꯄ꯭ꯂꯤꯀꯦꯁꯟꯗꯁꯨ ꯑꯩꯈꯣꯏꯅ ꯔꯦꯁꯅꯦꯜ ꯅꯝꯕꯔꯁꯤꯡꯁꯦ ꯀ꯭ꯂꯣꯖ ꯑꯣꯏꯅ, ꯍꯥꯏꯗꯤ ꯀ꯭ꯂꯣꯖꯔ ꯑꯣꯏ ꯍꯥꯏꯅ ꯂꯧꯔꯦꯕ꯫ ꯑꯗꯨꯗꯤ ꯍꯧꯖꯤꯛ ꯐꯥꯎꯗ ꯑꯩꯈꯣꯏꯅ ꯐꯪꯉꯤꯁꯦ ꯀꯩꯅꯣ? ꯔꯦꯁꯅꯦꯜ ꯅꯝꯕꯔ ꯍꯥꯏꯔꯤꯕ ꯔꯦꯁꯅꯦꯜ ꯅꯝꯕꯔꯁꯦ ꯀ꯭ꯂꯣꯖꯔ ꯄ꯭ꯔꯣꯄꯔꯇꯤꯗ ꯑꯦꯗꯤꯁꯟꯗꯁꯨ ꯀ꯭ꯂꯣꯖꯔ ꯑꯣꯏꯔꯦ, ꯁꯕꯁꯇ꯭ꯔꯦꯛꯁꯟꯗꯁꯨ ꯀ꯭ꯂꯣꯖꯔ ꯑꯣꯏꯔꯦ, ꯃꯜꯇꯤꯄ꯭ꯂꯤꯀꯦꯁꯟꯗꯁꯨ ꯀ꯭ꯂꯣꯖꯔ ꯑꯣꯏꯔꯦ꯫ ꯍꯧꯖꯤꯛ ꯑꯗꯨꯗꯤ ꯗꯤꯕꯤꯖꯟꯗ ꯃꯥꯁꯦ ꯀ꯭ꯂꯣꯖꯔ ꯑꯣꯏꯕ꯭ꯔꯥ ꯑꯣꯏꯗꯕ꯭ꯔꯥ ꯑꯝꯇ ꯌꯦꯡꯃꯤꯟꯅꯁꯤꯀꯣ꯫ ꯗꯤꯕꯤꯖꯟꯗꯁꯨ ꯀ꯭ꯂꯣꯖꯔ ꯑꯣꯏꯔꯝꯕ ꯌꯥꯏ, ꯑꯣꯏꯔꯝꯗꯕꯁꯨ ꯌꯥꯏ꯫ ꯑꯩꯈꯣꯏ ꯆꯦꯛ ꯇꯧꯔꯒ ꯌꯦꯡꯁꯤ꯫ We know that example ꯑꯣꯏꯅ -5 by 3 divided by 2 by 5 equal to this ꯀꯣ, ꯁꯤ ꯇꯥꯔꯦ꯫ ꯁꯤꯗꯗꯤ ꯑꯩꯈꯣꯏ ꯔꯦꯁꯅꯦꯜ ꯅꯝꯕꯔ ꯑꯣꯏꯕ꯭ꯔꯥ? ꯑꯣꯏ, ꯌꯥꯏꯀꯣ꯫ ꯁꯤꯒ ꯁꯤꯒ ꯑꯃꯨꯛ ꯌꯦꯡꯉꯁꯤ, ꯔꯦꯁꯅꯦꯜ ꯅꯝꯕꯔ ꯑꯣꯏꯕ꯭ꯔꯥ? ꯑꯣꯏ꯫ ꯁꯤꯒ ꯁꯤꯒ ꯑꯃꯨꯛ ꯌꯦꯡꯁꯤ, ꯔꯦꯁꯅꯦꯜ ꯅꯝꯕꯔ ꯑꯣꯏꯕ꯭ꯔꯥ? ꯑꯣꯏ꯫ ꯑꯣꯀꯦ, ꯍꯥꯏꯔꯤꯕꯁꯤꯡꯁꯦ ꯑꯩꯈꯣꯏ ꯔꯦꯁꯅꯦꯜ ꯅꯝꯕꯔ ꯂꯣꯏꯅ ꯑꯣꯏꯀꯣ꯫ ꯑꯗꯨꯕꯨ ꯀꯔꯤꯒꯨꯝꯕ ꯑꯩꯈꯣꯏꯅ ꯔꯦꯁꯅꯦꯜ ꯅꯝꯕꯔ ꯑꯃꯁꯤꯗ 0ꯅ ꯌꯦꯜꯂꯛꯑꯒꯗꯤ ꯀꯣ, ꯁꯤ ꯌꯥꯒꯗ꯭ꯔꯥ? ꯌꯥꯗꯦꯀꯣ꯫ ꯔꯦꯁꯅꯦꯜ ꯅꯝꯕꯔꯗꯤ 0ꯗꯤ ꯑꯣꯏ꯫ ꯑꯗꯣ ꯍꯥꯏꯔꯤꯁꯦ ꯑꯩꯈꯣꯏꯅ ꯁꯤꯒꯤ ꯑꯩꯈꯣꯏ ꯀꯟꯗꯤꯁꯟ ꯑꯃꯗ a divided by 0 ꯍꯥꯏꯁꯤꯗꯤ ꯅꯣꯠ ꯗꯤꯐꯥꯏꯟ ꯑꯣꯏꯌꯦꯕꯀꯣ꯫ ꯁꯤꯅ ꯃꯔꯝ ꯑꯣꯏꯔꯀꯥꯟꯗ ꯔꯦꯁꯅꯦꯜ ꯅꯝꯕꯔꯁꯦ are not closed under division ꯀꯣ꯫ ꯑꯇꯩꯗꯤ ꯂꯣꯏꯅ ꯌꯥꯔꯒꯁꯨ 0ꯅ ꯌꯦꯜꯂꯛꯄ ꯃꯇꯝ, ꯍꯥꯏꯗꯤ 0ꯅ ꯃꯁꯤꯡ ꯑꯃꯗ ꯌꯦꯟꯕꯁꯤ ꯍꯥꯏꯗꯤ ꯅꯣꯠ ꯗꯤꯐꯥꯏꯟ ꯑꯣꯏꯕꯅꯤꯅ ꯑꯩꯈꯣꯏꯅ ꯔꯦꯁꯅꯦꯜ ꯅꯝꯕꯔꯁꯦ ꯑꯩꯈꯣꯏꯒꯤ ꯑꯟꯗꯔ ꯗꯤꯕꯤꯖꯟꯗ ꯃꯥꯁꯦ ꯀ꯭ꯂꯣꯖ ꯑꯣꯏꯗꯦ ꯍꯥꯏꯔꯛꯇꯣꯏꯅꯦꯕ꯫ ꯍꯥꯎꯑꯦꯚꯔ ꯀꯣ, ꯑꯩꯈꯣꯏꯅ ꯀꯩꯒꯨꯝꯕ we exclude ꯀꯣ, ꯖꯤꯔꯣꯁꯤ ꯂꯧꯊꯣꯛꯈ꯭ꯔꯕ, ꯑꯗꯨ ꯑꯣꯏꯇꯥꯔꯗꯤ ꯑꯇꯣꯞꯄ ꯂꯩꯔꯤꯕ ꯔꯦꯁꯅꯦꯜ ꯅꯝꯕꯔ ꯃꯌꯥꯝꯁꯦ ꯁꯤꯗꯗꯤ ꯑꯩꯈꯣꯏꯅ ꯗꯤꯕꯤꯖꯟꯗ ꯃꯥꯁꯦ ꯀ꯭ꯂꯣꯁ ꯑꯣꯏꯗꯣꯏꯅꯦꯕꯀꯣ꯫ ꯑꯗꯣ ꯖꯤꯔꯣ ꯌꯥꯎꯔꯝꯕꯒꯤ ꯑꯩꯈꯣꯏꯅ ꯔꯦꯁꯅꯦꯜ ꯅꯝꯕꯔꯁꯦ ꯑꯩꯈꯣꯏ ꯀ꯭ꯂꯣꯁ ꯑꯣꯏꯗꯦ ꯍꯥꯏꯔꯅꯤꯀꯣ꯫ ꯑꯗꯨꯗꯤ ꯐꯥꯏꯅꯦꯜ ꯀꯟꯀ꯭ꯂꯨꯖꯟꯗ ꯑꯩꯈꯣꯏꯅ ꯂꯥꯛꯇꯣꯏꯁꯦ ꯀꯩꯅꯣ ꯀꯣ? ꯄ꯭ꯔꯣꯄꯔꯇꯤꯁ ꯑꯣꯐ ꯔꯦꯁꯅꯦꯜ ꯅꯝꯕꯔ ꯍꯥꯏꯔꯀꯥꯟꯁꯤꯗ ꯑꯟꯗꯔ ꯀꯩꯅꯣ, ꯑꯩꯈꯣꯏ ꯀꯩꯅꯣꯁꯤꯗ ꯀ꯭ꯂꯣꯖꯔ ꯄ꯭ꯔꯣꯄꯔꯇꯤꯗꯀꯣ, ꯀ꯭ꯂꯣꯖꯔ ꯄ꯭ꯔꯣꯄꯔꯇꯤꯗ ꯔꯦꯁꯅꯦꯜ ꯅꯝꯕꯔꯁꯦ ꯑꯟꯗꯔ ꯑꯦꯗꯤꯁꯟꯗ ꯀ꯭ꯂꯣꯖꯔ ꯑꯣꯏ ꯀꯣ, ꯑꯟꯗꯔ ꯁꯕꯇ꯭ꯔꯦꯛꯁꯟꯗ ꯀ꯭ꯂꯣꯖꯔ ꯑꯣꯏ ꯀꯣ, ꯑꯟꯗꯔ ꯃꯜꯇꯤꯄ꯭ꯂꯤꯀꯦꯁꯟꯗ ꯀ꯭ꯂꯣꯖꯔ ꯑꯣꯏ, ꯑꯗꯨꯒ ꯑꯟꯗꯔ ꯗꯤꯕꯤꯖꯟꯗꯗꯤ ꯃꯥꯁꯦ ꯀ꯭ꯂꯣꯖꯔ ꯑꯣꯏꯗꯦ ꯍꯥꯏꯔꯅꯤꯀꯣ ꯑꯉꯥꯡꯁꯦ꯫ ꯑꯗꯣ ꯉꯁꯤꯒꯤꯗꯤ ꯁꯤꯗ ꯂꯣꯏꯁꯤꯟꯒꯦ꯫ ꯑꯗꯨꯒ ꯑꯉꯥꯡꯁꯤꯡ ꯅꯣꯏꯅ ꯀꯥꯎꯔꯣꯏꯗꯕ ꯑꯃꯅ ꯆꯦꯅꯦꯜꯁꯦ ꯁꯕꯁꯀ꯭ꯔꯥꯏꯕ, ꯂꯥꯏꯛ ꯑꯦꯟ ꯁꯤꯌꯔ ꯇꯧꯕꯁꯦ ꯀꯥꯎꯕꯤꯒꯅꯨ꯫ ꯅꯦꯛꯁ ꯚꯤꯗꯤꯑꯣ ꯑꯃꯨꯛ ꯉꯥꯏꯃꯤꯟꯅꯁꯤ꯫